ꯂꯥꯎ, ꯋꯥꯎ, ꯁꯤ ꯆꯟꯕꯤ ꯊꯧꯔꯣ꯫ ꯁꯤ ꯐꯨꯜꯂꯣꯏ ꯂꯥꯎ꯫ ꯁꯥꯏꯀꯜ ꯃꯃꯥꯡ ꯊꯥꯡꯒꯠꯄꯤ꯫ ꯃꯃꯥꯡ ꯊꯥꯡꯒꯠꯄꯤ, ꯆꯀꯥ ꯃꯃꯥꯡ ꯊꯥꯡꯒꯠꯂꯗꯤ ꯌꯥꯝ ꯅꯨꯡꯉꯥꯏꯇꯦ꯫ ꯁꯦ꯫ ꯂꯩꯔꯦ ꯑꯗꯨ꯫ ꯑꯁꯤ ꯉꯥꯁꯦ ꯃꯣꯏ ꯌꯣꯛꯏꯔꯣ ꯀꯩꯅꯣ? ꯉꯥ ꯉꯥꯛꯇ ꯌꯦꯡꯉꯨꯅꯦ꯫ ꯁꯦ, ꯃꯆꯤꯟꯒ ꯇꯩꯊꯣꯛꯏꯁꯦ ꯌꯦꯡꯉꯨꯅꯦ, ꯍꯩꯅꯤ ꯁꯤꯗꯤ꯫ ꯃꯆꯤꯟꯒ ꯇꯩꯊꯣꯛꯄꯅꯤ꯫ ꯑꯆꯥ, ꯍꯩꯅꯤ꯫ मछली, मछली बहुत सारा है। बहुत सारा मछली। ꯆꯥꯁꯤ ꯆꯥꯗꯣꯔꯦ꯫ ꯃꯣꯏꯁꯦ ꯔꯤꯜꯁꯀ ꯁꯦꯝꯕ ꯐꯖꯕꯅ ꯂꯣꯏꯗꯣꯏꯅꯤ꯫ ꯃꯐꯝꯁꯦ ꯐꯖꯗꯣꯏ ꯌꯦꯡꯉꯣꯅꯦ ꯃꯌꯥꯝ꯫ ꯁꯣꯝꯗꯁꯨ ꯂꯩꯗꯣ꯫ ꯌꯥꯝ ꯆꯥꯎꯋꯦ ꯃꯣꯏ ꯃꯐꯝꯁꯦ꯫ ꯐꯖꯕꯅꯤꯀꯣ ꯌꯥꯝꯅ꯫ ꯐꯗꯤ ꯐꯖꯩ ꯌꯥꯝꯅ ꯑꯗꯩꯁꯦ꯫ ꯃꯌꯥꯝ ꯌꯦꯡꯉꯣꯁꯦ, ꯐꯖꯗ꯭ꯔꯥ? ꯀꯩꯒꯤ? ꯍꯥꯏ ꯃꯌꯥꯝ, ꯃꯌꯥꯝ, ꯒꯨꯗ ꯏꯚꯤꯅꯤꯡ꯫ ꯉꯁꯤꯁꯨ ꯚꯤꯗꯤꯑꯣ ꯑꯅꯧꯕ ꯑꯃ ꯄꯨꯗꯨꯅ ꯂꯥꯛꯆꯔꯦ ꯃꯌꯥꯝ꯫ ꯑꯗꯣ ꯉꯁꯤꯒꯤ ꯚꯤꯗꯤꯑꯣꯁꯤꯗꯤ ꯑꯩꯈꯣꯏ ꯅꯨꯡꯊꯤꯟꯗ ꯉꯥꯏꯍꯥꯛ ꯀꯣꯏꯕ ꯊꯣꯛꯄꯒꯤ ꯚꯤꯗꯤꯑꯣ ꯑꯣꯏꯗꯣꯏꯅꯤ꯫ ꯑꯗꯨꯝ, ꯀꯩꯅꯣ, ꯀꯦꯝ ꯃꯅꯨꯡꯗ ꯑꯗꯨꯝ ꯉꯥꯏꯍꯥꯛ ꯀꯣꯏꯕ ꯊꯣꯛꯎꯒꯦ ꯇꯧꯔꯤꯅꯦꯕꯀꯣ꯫ ꯑꯗꯣ ꯁꯤ ꯂꯣꯏꯁꯤꯜꯂꯤ, ꯏꯆꯦ ꯌꯥꯝ ꯔꯦꯗꯤ ꯑꯣꯏꯔꯤ, ꯑꯩꯗꯤ ꯂꯣꯏꯔꯦ꯫ ꯑꯉꯥꯡꯁꯤꯡꯁꯨ ꯂꯣꯏꯁꯤꯟꯅ ꯂꯣꯏꯔꯦ꯫ ꯑꯗꯣ ꯑꯩꯈꯣꯏ ꯁꯤꯒ, ꯏꯆꯦ ꯑꯃꯒꯤ ꯃꯣꯏꯒꯤ ꯃꯅꯥꯛꯀꯤ ꯀꯩꯅꯣ, ꯏꯆꯦ ꯑꯃ ꯂꯩꯌꯦꯕꯀꯣ꯫ ꯑꯣ, ꯃꯆꯤꯟꯗ ꯈꯤꯇꯪ ꯌꯥꯝ ꯇꯩꯁꯜꯂꯣ꯫ ꯅꯪ ꯈꯤꯇꯪ ꯇꯩꯁꯜꯂꯣ꯫ ꯑꯩꯈꯣꯏ ꯏꯆꯥꯅꯨꯄꯤ ꯑꯇꯣꯝꯕꯤ ꯌꯦꯡꯍꯜꯂꯛꯀꯦ ꯃꯌꯥꯝꯗ꯫ ꯆꯟꯕꯤ ꯌꯦꯡꯉꯦ, ꯁꯤꯒ ꯃꯃꯥ ꯌꯦꯡꯉꯣ꯫ ꯋꯥꯎ꯫ ꯄꯄꯥ ꯀꯩꯒꯤ ꯆꯠꯇꯣꯏꯅꯣ? ꯑꯗꯨꯝ ꯆꯠꯇꯣꯏꯅꯤꯅꯦ꯫ ꯃꯆꯤꯟꯗꯣ ꯅꯪ ꯇꯩꯁꯜꯂꯣ꯫ ꯆꯠꯇꯣꯏꯅꯣ? ꯃꯌꯥꯝ, ꯑꯩꯅ ꯑꯆꯧꯕꯁꯤꯗ ꯂꯤ꯫ ꯅꯥꯔꯤ ꯆꯤꯡꯒꯠꯄꯤ ꯁꯤꯔꯤ ꯃꯥ꯫ ꯆꯤꯡꯒꯠꯄꯤ꯫ ꯃꯈꯣꯡꯅ ꯆꯠꯁꯤ꯫ ꯃꯈꯣꯡ ꯆꯠꯇꯣꯏ꯫ ꯁꯤꯅ ꯁꯥꯏꯀꯜꯁꯤꯒ ꯑꯗꯨꯝ ꯇꯧ ꯂꯩꯔꯦ꯫ ꯃꯌꯥꯝ ꯊꯣꯛꯂꯛꯑꯦ꯫ ꯀꯩꯅꯣ? ꯃꯃꯥ, ꯄꯄꯥ꯫ ꯍꯥꯏ꯫ ꯍꯥꯏ ꯒꯥꯏꯁ꯫ ꯂꯥꯎ, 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 ꯂꯥꯎ꯫ ꯁꯥꯏꯀꯜ ꯉꯥꯏꯔꯤ꯫ ꯑꯉꯥꯡ ꯑꯃꯅ ꯂꯣꯏ, ꯔꯦꯄꯤꯗꯣ ꯉꯥꯏꯔꯤ꯫ ꯔꯦꯄꯤꯗꯣ ꯂꯥꯛꯑꯦ꯫ ꯑꯃꯅ ꯊꯧꯈ꯭ꯔꯦꯅ ꯑꯃꯁꯨ ꯑꯉꯥꯡ ꯑꯅꯤꯃꯛ꯫ ꯏꯁ, ꯑꯃꯅ ꯇꯧꯔꯗꯤ ꯑꯃꯅ꯫ ꯑꯁꯤ ꯐꯖꯩꯅꯦ, ꯋꯥꯎ, ꯑꯁꯤ ꯐꯖꯩ ꯑꯁꯦꯡꯕ꯫ ꯂꯥꯎ, ꯋꯥꯎ, ꯁꯤ ꯆꯟꯕꯤ ꯊꯧꯔꯣ꯫ ꯁꯤ ꯐꯨꯜꯂꯣꯏ ꯂꯥꯛꯑꯣ꯫ ꯏꯁ, ꯑꯩ ꯀꯣꯛꯀ ꯁꯥꯔꯦ꯫ ꯂꯩꯍꯧꯔꯣ ꯅꯪꯗꯨꯒ꯫ ꯂꯩꯍꯧꯔꯣ, ꯕꯥꯏ꯫ ꯇꯣꯡꯉꯣ, ꯇꯣꯡꯉꯣ, ꯇꯣꯡꯉꯣ꯫ ꯑꯁꯤ ꯆꯪꯉꯣ, ꯑꯁꯤ ꯆꯪꯉꯣ꯫ ꯑꯃꯁꯤꯅ ꯇꯧꯕꯁꯦ, ꯑꯃꯁꯤꯅ ꯊꯧꯔꯤꯁꯦ, ꯁꯤ ꯃꯥꯁꯨ ꯇꯧꯕ ꯊꯧꯒꯦ ꯍꯥꯏꯌꯦ꯫ ꯃꯣꯏ ꯉꯔꯥꯡꯗꯤ ꯈꯠꯅꯔꯤꯌꯦ꯫ ꯈꯜꯂꯦ꯫ ꯑꯁꯦꯡꯕ ꯀꯣꯛ ꯁꯥꯏꯌꯦ ꯃꯣꯏ ꯑꯅꯤꯁꯦ꯫ ꯀꯣꯏꯔꯧ ꯅꯨꯡꯉꯥꯏꯕꯤꯗꯦ, ꯅꯪ ꯁꯤ ꯇꯣꯡꯉꯣ꯫ ꯃꯣꯏ ꯑꯅꯤ ꯂꯤꯂꯥꯁꯦꯕꯨ ꯑꯩ ꯀꯣꯛꯀ ꯁꯥꯏ꯫ ꯁꯥꯏꯀꯜ ꯃꯃꯥꯡ ꯊꯥꯡꯒꯠꯄꯤ꯫ ꯃꯃꯥꯡ ꯊꯥꯡꯒꯠꯄꯤ, ꯆꯀꯥ ꯃꯃꯥꯡ ꯊꯥꯡꯒꯠꯂꯗꯤ ꯌꯥꯝ ꯅꯨꯡꯉꯥꯏꯇꯦ꯫ ꯃꯃꯥꯡ ꯊꯥꯡꯒꯠꯄꯤꯗꯤ꯫ ꯑꯗꯨꯝ ꯃꯊꯣꯟꯗ ꯊꯧ ꯂꯩꯔꯦ꯫ ꯇꯝꯃꯤ ꯇꯣꯡꯉꯣ꯫ ꯑꯩꯅꯦ ꯁꯥꯎꯅꯤꯡꯉꯛꯇꯣꯔꯦ ꯃꯗꯨ ꯑꯩꯗꯤ꯫ ꯑꯝꯇ ꯐꯨꯗꯠꯂꯨ ꯃꯁꯤ ꯀꯞꯄ ꯅꯨꯄꯤꯁꯦ꯫ ꯀꯞꯄ ꯆꯠꯆꯅꯤꯁꯦ, ꯀꯞꯄ ꯀꯞꯄ ꯆꯠꯆꯅꯤ꯫ ꯂꯥꯛꯑꯣ, ꯃꯃꯥ ꯃꯈꯨꯠ ꯄꯥꯏꯔꯣ, ꯂꯥꯛꯑꯣꯁꯦ꯫ ꯇꯣꯡꯁꯤ ꯂꯥꯛꯑꯣ, ꯃꯃꯥꯒ ꯇꯣꯡꯁꯤ ꯂꯥꯛꯑꯣ꯫ ꯊꯦꯝꯃꯒ ꯐꯝꯍꯜꯂꯦꯁꯦ꯫ ꯆꯠꯂꯣ꯫ ꯁꯤꯒꯟꯗꯒꯤ ꯂꯥꯛꯏꯅꯦꯕꯀꯣ꯫ ꯁꯤꯒꯁꯨ ꯂꯩꯔꯦ ꯐꯦꯃꯤꯂꯤ ꯀ꯭ꯋꯥꯇꯔ꯫ ꯁꯤ ꯌꯦꯡꯉꯨꯅꯦ꯫ ꯈꯪꯗꯦꯅꯦ꯫ ꯁꯤꯒꯁꯨ ꯑꯗꯨꯝ ꯀꯔꯛ ꯆꯥꯏ꯫ ꯆꯥꯒꯦ ꯍꯥꯎ꯫ ꯌꯥꯏꯅꯦ꯫ ꯌꯦꯡꯁꯤ꯫ ꯍꯜꯂꯛꯄꯗ, ꯍꯜꯂꯛꯄꯗ ꯍꯥꯏꯕ꯫ ꯍꯧꯖꯤꯛ ꯆꯠꯄꯗ ꯅꯠꯇ꯭ꯔꯣꯒ? ꯍꯜꯂꯛꯄꯗ꯫ ꯕꯅꯤꯌꯥ ꯍꯥꯏꯅꯤꯅꯦ, ꯕꯅꯤꯌꯥꯟ ꯍꯥꯏ ꯅꯠꯇꯦ꯫ ꯅꯪ ꯕꯅꯤꯌꯥꯟ ꯗꯨꯀꯥꯟꯗ ꯂꯩꯍꯧꯔꯦ꯫ ꯕꯅꯤꯌꯥꯟ꯫ ꯕꯅꯤꯌꯥ ꯍꯥꯏꯗꯣ ꯑꯩꯈꯣꯏꯗꯤ ꯅꯨꯡꯉꯥꯏꯇꯦ꯫ ꯍꯣꯏ, ꯑꯁꯤ ꯃꯟꯗꯤꯔ ꯏꯆꯦ? ꯑꯣ꯫ ꯑꯣ꯫ ꯀꯣꯔꯣ, ꯅꯪ ꯁꯤꯗ ꯏꯜꯍꯜꯂꯣ, ꯇꯣꯡꯉꯨꯔꯅꯨ꯫ ꯅꯣꯏꯅꯦ, ꯅꯪꯒ ꯆꯤꯆꯦꯒꯁꯦ, ꯅꯣꯏ ꯑꯅꯤꯁꯤꯕꯣ꯫ ꯑꯁ, ꯋꯥꯏ꯫ ꯄꯝꯕꯩ ꯃꯊꯧ ꯇꯥꯗ꯭ꯔꯦ꯫ ꯑꯃꯈꯛ ꯃꯄꯥꯅ ꯏꯜꯂꯦ꯫ ꯀꯩꯒꯤ ꯑꯣꯏ? ꯍꯥ! ꯇꯧ ꯂꯩꯔꯦ꯫ ꯍꯣꯏ, ꯅꯨꯡꯉꯥꯏ ꯀꯣꯔꯣ꯫ ꯆꯟꯕꯤ, ꯃꯈꯣꯡꯁꯨ ꯊꯧꯔꯤ ꯌꯦꯡꯉꯨꯅꯦ꯫ ꯍꯣꯏ, ꯇꯥꯕ꯭ꯔꯥ? ꯃꯈꯣꯡꯁꯤꯗꯁꯨ ꯑꯣꯠꯂꯦ꯫ ꯑꯣ, ꯆꯤꯆꯦ, ꯑꯃꯨꯛ ꯀꯩꯗꯧꯔꯒꯦ? ꯀꯣꯔꯧꯁꯨ, ꯀꯣꯔꯧꯁꯨ꯫ ꯑꯣ, ꯏꯃꯥ, ꯆꯤꯆꯦꯁꯨ, ꯆꯤꯆꯦꯁꯨ꯫ ꯅꯨꯡꯉꯥꯏꯇꯦ꯫ ꯑꯣ, ꯅꯨꯡꯉꯥꯏꯇꯦ, ꯇꯧꯔꯔꯣꯏ, ꯍꯥꯏꯔꯔꯣꯏ, ꯀꯔꯤꯝ ꯇꯧꯅ꯫ ꯍꯣꯏ, ꯍꯣꯏ, ꯍꯣꯏ꯫ ꯍꯣꯏ, ꯊꯥꯔꯠ ꯀ꯭ꯂꯥꯁ꯫ ꯁꯤꯁꯦ ꯑꯗꯨ SBI bank ꯑꯃꯁꯨ ꯂꯩꯔꯦ꯫ ꯃꯣꯏ ꯃꯅꯨꯡꯗ ꯁꯨꯃꯥꯏꯅ ꯂꯣꯏꯅ ꯕꯦꯡꯛ ꯑꯇꯩ ꯀꯩꯗꯩ ꯂꯣꯏꯅ ꯂꯩ, ꯌꯥꯝ ꯆꯥꯎꯔꯦ꯫ ꯅꯣꯏ ꯒꯥꯔꯤ ꯑꯃ ꯂꯩ ꯌꯥꯏꯅꯦ꯫ ꯑꯥꯎ꯫ ꯂꯥꯎ, ꯂꯥꯎ꯫ ꯆꯍꯤ 4ꯗꯤ ꯂꯩꯗꯅ꯫ ꯆꯍꯤ 4ꯗꯨꯒ ꯅꯪ ꯒꯥꯔꯤ ꯂꯩꯒꯗ꯭ꯔꯣ? ꯑꯦꯜꯇꯣꯗꯤ ꯂꯩ ꯌꯥꯏꯅꯦ꯫ ꯑꯦꯜꯇꯣ ꯂꯩ ꯌꯥꯏ, ꯑꯩꯅ ꯑꯦꯜꯇꯣ ꯂꯩ꯫ ꯑꯩ ꯊꯧꯕ ꯑꯩꯈꯣꯏꯗꯤ ꯅꯦꯛꯁꯟ꯫ ꯑꯗꯨ ꯑꯦꯜꯇꯣ ꯊꯧꯔꯣ꯫ ꯅꯦꯛꯁꯟꯗꯣ ꯂꯩꯔꯣꯗꯅ꯫ ꯂꯝ ꯄꯩꯁꯥꯒꯤ ꯋꯥꯠꯂꯤ꯫ ꯀꯅꯥꯅꯣ ꯁꯤ? ꯄꯥꯏꯔꯨꯅꯨ, ꯑꯉꯥꯡ ꯃꯔꯛꯇ꯫ ꯏꯆꯥꯅꯨꯄꯤ ꯑꯍꯟ ꯀꯩꯅꯣ ꯇꯧꯔꯦ, ꯃꯀꯣꯛ ꯁꯥꯔꯦ꯫ ꯇꯥꯕ꯭ꯔꯥ? ꯑꯩꯈꯣꯏꯒꯤ ꯊꯣꯏꯕꯤ ꯃꯆꯥꯒ ꯊꯣꯏꯕꯤꯒ ꯂꯥꯛꯑꯦ꯫ ꯊꯣꯏꯕꯤ ꯃꯆꯥ꯫ ꯅꯨꯡꯁꯤꯗ꯭ꯔꯥ ꯌꯦꯡꯉꯣꯁꯦ꯫ ꯂꯣꯂꯤꯄꯣꯞ ꯑꯃ ꯄꯥꯏꯔꯒ ꯂꯥꯛꯑꯦ ꯁꯦ ꯃꯥ꯫ ꯁꯣꯝꯗꯁꯨ ꯂꯩ꯫ ꯌꯥꯝ ꯆꯥꯎꯋꯦ ꯃꯣꯏ ꯃꯐꯝꯁꯦ꯫ ꯌꯥꯝ ꯐꯖꯩ꯫ हाँ, रात को गलती है, देख लेना। ꯁꯣꯝꯗ ꯒꯦꯠꯇ ꯗ꯭ꯌꯨꯇꯤꯁꯨ ꯇꯧꯅꯔꯦ꯫ ये है मूवी हॉल। यहाँ पे थिएटर भी है। ꯃꯣꯏꯁꯦ ꯔꯤꯜꯁꯀ ꯁꯦꯝꯕ ꯐꯖꯕꯅ ꯂꯣꯏꯗꯣꯏꯅꯤ꯫ ꯃꯐꯝꯁꯦ ꯐꯖꯗꯣꯏ ꯌꯦꯡꯉꯣꯅꯦ ꯃꯌꯥꯝ꯫ ꯑꯁꯤꯒ ꯉꯥ ꯂꯩ ꯍꯥꯏꯌꯦ ꯄꯨꯈ꯭ꯔꯤꯁꯤꯒꯀꯣ꯫ ꯄꯨꯈ꯭ꯔꯤꯁꯦ ꯌꯦꯡꯕ ꯂꯥꯛꯄꯅꯦ꯫ ꯐꯖꯩ ꯌꯥꯝꯅ, ꯉꯥꯅꯨꯒ ꯂꯩꯗꯣ ꯑꯥꯗ꯫ ꯁꯤꯅꯔꯤ ꯌꯥꯝ ꯐꯖꯩ꯫ इधर से थोड़ा ही दूर है। हाँ। भाई, जब ना बस से ट्रैवलिंग करते ना, तभी तो धड़ाम, धड़ाम। ꯉꯥ ꯂꯩꯔꯦ ꯑꯗꯨ꯫ ꯑꯁꯤ ꯉꯥꯁꯦ ꯃꯣꯏ ꯌꯣꯛꯏꯔꯣ ꯀꯩꯅꯣ? ꯉꯥ ꯉꯥꯛꯇ ꯌꯦꯡꯉꯨꯅꯦ꯫ ꯁꯤꯗ ꯉꯥ ꯀꯩꯅꯣꯒꯨꯝꯕ ꯑꯇꯥꯒꯨꯝꯕ ꯐꯤꯁꯥꯔꯤꯒꯨꯝꯕꯅꯦ꯫ ꯄꯨꯔꯥ ꯌꯣꯝꯖꯥꯠꯅꯤ꯫ ꯁꯣꯝꯗ ꯌꯦꯡꯕ ꯌꯥꯝ ꯅꯨꯡꯉꯥꯏ꯫ ꯁꯦ ꯃꯆꯤꯟꯒ ꯇꯩꯊꯣꯛꯏꯁꯦ ꯌꯦꯡꯉꯨꯅꯦ, ꯍꯩꯅꯤ ꯁꯤꯗꯤ꯫ ꯃꯆꯤꯟꯒ ꯇꯩꯊꯣꯛꯄꯅꯤ꯫ ꯑꯆꯥ, ꯍꯩꯅꯤ꯫ ꯍꯣꯏꯕ, ꯄꯥꯝꯃꯝꯃꯅꯤ꯫ ꯆꯠꯂꯣ, ꯆꯠꯂꯣ, ꯆꯠꯂꯣ꯫ ꯃꯥ ꯀꯥꯞꯄꯣ, ꯀꯥꯞꯄꯣ, ꯆꯠꯂꯣ, ꯆꯠꯂꯣ꯫ ꯃꯥ ꯆꯠꯂꯣ, ꯃꯥ ꯆꯠꯂꯣ, ꯆꯠꯂꯣ, ꯃꯥ ꯆꯠꯂꯣ꯫ ꯃꯥ ꯆꯠꯂꯣ, ꯆꯠꯂꯣ꯫ ꯉꯥꯅꯨ, ꯋꯥꯎ! ꯋꯥꯎ, ꯉꯥꯅꯨ! ꯐꯖꯩꯌꯦ꯫ ꯑꯩꯈꯣꯏ ꯒꯣꯔꯧꯒꯤ ꯅꯨꯡꯉꯥꯏꯁꯦ ꯌꯦꯡꯉꯣ꯫ ꯂꯥꯎ, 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 ꯒꯣꯔꯧ, ꯂꯥꯎ, ꯂꯥꯎ꯫ ꯂꯥꯎ, ꯂꯥꯎ꯫ ꯂꯥꯎ, ꯂꯥꯎ, ꯆꯤꯆꯦ, ꯂꯥꯎ, ꯅꯣꯏ ꯒꯣꯔꯧ ꯍꯣꯏꯗ ꯆꯠꯁꯦ ꯑꯩꯈꯣꯏ꯫ ꯒꯣꯔꯧ ꯚꯥꯏ꯫ ꯋꯥꯎ, ꯀꯩꯅꯣ ꯁꯦ? ꯉꯥꯅꯨꯔꯣ ꯁꯦ? ꯗꯛ꯫ ꯗꯛꯅꯤꯅꯦ, ꯗꯛ, ꯗꯛ꯫ ꯒꯣꯔꯧ ꯃꯥꯏ꯫ ꯏꯁ, ꯒꯣꯜꯐ ꯒ꯭ꯔꯥꯎꯟꯒꯁꯨ ꯁꯦꯝꯃꯦ, ꯒꯣꯜꯐ ꯁꯥꯟꯅꯔꯤꯗꯣ꯫ ꯁꯤ ꯁꯦꯡꯗꯣꯛꯄꯒꯤ ꯃꯣꯏ ꯃꯤ ꯂꯩ꯫ ꯁꯣꯝꯗꯁꯨ ꯂꯩꯀꯣ ꯃꯣꯏꯒꯤ ꯀꯩꯅꯣꯁꯦ, ꯐꯤꯁ ꯈꯪꯗꯦ, ꯕꯥꯎꯟꯗꯔꯤꯒꯁꯦ꯫ ꯍꯥꯎ꯫ ꯌꯥꯕ꯭ꯔꯥ? ꯌꯥꯏ꯫ ꯍꯥꯎ꯫ ꯂꯥꯛꯑꯦ, ꯂꯥꯛꯑꯦ꯫ ꯆꯕꯤ, ꯗꯛ ꯎꯔꯛꯄ꯭ꯔꯣ, ꯗꯛ? ꯀꯗꯥꯏ? ꯑꯣ, ꯋꯥꯎ, ꯆꯕꯤꯒꯤ ꯗꯛ꯫ ꯆꯕꯤꯒꯤ ꯗꯛ꯫ ꯆꯕꯤ ꯃꯈꯨꯠ ꯄꯥꯏ꯫ ꯆꯕꯤ ꯁꯥꯏꯀꯜ ꯇꯣꯡꯒꯦꯔꯣ? मछली, मछली बहुत सारा है। ꯄꯤꯛ ꯄꯤꯛ ꯁꯥꯎꯏ꯫ बहुत सारा मछली। ꯀꯩꯅꯣ ꯈꯣꯡꯉꯤꯗꯣ? ꯀꯥꯏꯗꯒꯤ? ꯐꯤꯁ भी है। चल, मैं तो जा रही हूँ गार्डन। ꯀꯥꯏꯗꯩꯅꯣꯅꯦ? ꯃꯤꯒꯤꯗꯨꯕꯨ? आजा, आजा। ꯏꯕꯦꯝꯃ, ꯌꯦꯡꯁꯦ꯫ ꯅꯨꯡꯁꯥꯁꯦ ꯆꯥꯗꯣꯔꯦ꯫ ꯀꯩꯗꯧꯔꯤꯕ, ꯒꯣꯔꯧ? ꯒꯣꯔꯧ, ꯀꯩꯗꯧꯔꯤꯕ? ꯆꯥꯔꯤꯁꯦ ꯆꯥꯅꯤꯡꯉꯤꯔꯣ? ꯍꯣꯏ, ꯅꯪ ꯇꯣꯡꯉꯨꯅꯦ, ꯏꯜꯍꯜꯂꯨꯅꯦ꯫ ꯑꯆꯥꯄꯣꯠꯁꯦ ꯆꯥꯅꯤꯡꯉꯤꯔꯥ ꯈꯪꯄꯣꯟꯇꯦ꯫ ꯆꯟꯕꯤꯁꯨ ꯑꯣꯟꯊꯗꯣꯔꯦ ꯑꯩ ꯈꯪꯕ꯫ ꯍꯣꯏ, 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 ꯁꯥꯏꯀꯜ ꯂꯩ꯫ ꯁꯥꯏꯀꯜꯒ ꯇꯦꯛꯈꯤꯅꯤꯅꯦ ꯑꯩ꯫ ꯍꯧꯒꯠꯂꯣ꯫ ꯆꯟꯕꯤ ꯃꯄꯥꯡꯒꯜꯕꯨ ꯀꯜꯂꯤꯅꯦ꯫ ꯆꯟꯕꯤ ꯌꯦꯡꯉꯣ꯫ ꯆꯟꯕꯤ ꯀꯨꯝꯊ ꯉꯝꯗ꯭ꯔꯦ꯫ ꯁꯤ ꯑꯥꯗꯩ ꯊꯣꯡꯉꯁꯤ ꯁꯤꯂꯥ꯫ ꯂꯥ, ꯂꯥ, ꯍꯣꯏ, ꯂꯥ, ꯊꯣꯡ, ꯍꯣꯏ꯫ ꯂꯥꯎ, ꯂꯥꯎ, ꯂꯥꯎ꯫ ꯒꯣꯔꯧ꯫ ꯂꯥꯎ, ꯃꯤ ꯂꯥꯏ ꯀꯥꯡꯕꯨ ꯊꯣꯛꯂꯛꯇꯣꯔꯦ ꯑꯣꯐꯤꯁꯇꯩ ꯂꯥꯎ꯫ ꯐꯖꯕꯅꯦꯕ ꯌꯥꯝꯅ꯫ ꯐꯗꯤ ꯐꯖꯩ ꯌꯥꯝꯅ ꯑꯗꯩꯁꯦ꯫ ꯍꯥ? ꯀꯩꯅꯣ? ꯏꯃꯥ, ꯀꯣꯔꯧꯒ ꯆꯟꯕꯤꯒꯒꯤ ꯂꯤꯂꯥꯁꯦ ꯃꯌꯥꯝ ꯑꯁꯦꯡꯕ ꯄꯣꯛꯑ ꯁꯥꯏꯌꯦ꯫ ꯍꯥꯎ꯫ ꯆꯟꯕꯤꯒꯤ꯫ ꯃꯌꯥꯝ ꯌꯦꯡꯉꯣ, ꯁꯦ ꯐꯖꯗ꯭ꯔꯥ? ꯁꯤꯗ ꯏꯁꯤꯡ ꯀꯟꯅ ꯆꯦꯜꯂꯤ꯫ ꯏꯆꯦꯟ ꯄꯥꯟꯗꯦꯁꯤꯗꯤ ꯃꯈꯣꯟ ꯊꯣꯛꯏ꯫ ꯎꯗꯦꯀꯣ, ꯁꯤꯗꯤ ꯀꯤꯖꯕ ꯃꯣꯕꯥꯏꯜꯒ ꯇꯥꯈꯤꯅꯤꯅ꯫ ꯁꯣꯝꯗꯅ ꯏꯁꯤꯡꯁꯦ ꯏꯆꯦꯟ ꯋꯥꯠꯂꯦ꯫ ꯏꯁꯤꯡꯁꯦ ꯋꯥꯠꯂꯦꯁꯦ ꯐꯖꯩꯀꯣ ꯃꯌꯥꯝ꯫ ꯐꯖꯗꯤ ꯐꯖꯩꯗ ꯃꯐꯝꯁꯦ꯫ ꯃꯐꯝꯁꯦ ꯍꯥꯏꯗꯤꯅꯦ ꯏꯪꯉꯤ ꯖꯥꯠꯅꯤ, ꯑꯗꯩ ꯅꯥꯟꯁꯨ ꯅꯥꯜꯂꯕꯅꯤꯅ ꯌꯥꯝ ꯐꯖꯩꯌꯦꯕꯀꯣ꯫ ꯅꯨꯡꯉꯥꯏ ꯌꯥꯝ꯫ ꯁꯣꯝꯗ ꯃꯣꯏ ꯂꯩꯔꯦ꯫ ꯉꯥꯏꯍꯥꯛ ꯐꯝꯒꯦꯗ, ꯋꯥꯔꯦ꯫ ꯄꯤꯇꯨꯁꯦ ꯑꯗꯨꯝ ꯇꯧꯔꯤꯁꯤꯁꯦ꯫ ꯀꯣꯂꯣ, ꯅꯪ ꯅꯤꯡꯉꯥꯏ ꯐꯔꯕꯣ? ꯅꯤꯡꯉꯥꯏ ꯐꯔꯕꯣ? ꯇꯨꯄꯤꯒ ꯑꯉꯥꯡꯁꯦ ꯀꯩꯅꯣꯝ ꯇꯧꯏ꯫ ꯐꯖꯩꯌꯦ, ꯃꯤ꯫ ꯀꯗꯥꯏꯗꯒꯤ ꯇꯨꯄꯤꯗꯤ? ꯇꯧ, ꯇꯨꯄꯤ so nice. ꯎꯏ, ꯋꯥꯎ, ꯇꯨꯄꯤ꯫ ꯏꯁ, ꯎꯅ꯫ ꯃꯆꯥ ꯊꯣꯏꯕꯤ ꯂꯥ꯫ ꯋꯥꯎ, ꯑꯩꯈꯣꯏ ꯀꯣꯔꯧ ꯃꯇꯧꯁꯦ, ꯋꯥꯎ꯫ So nice. ꯂꯥ, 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 ꯅꯦꯅꯦ ꯄꯨꯟꯕꯤꯒꯦ ꯂꯥ꯫ ꯀꯞꯄꯗꯤ ꯀꯞꯀꯅꯨ, ꯄꯨꯟꯕꯤꯒꯦ, ꯀꯣꯟꯅ꯫ ꯃꯥꯏꯁꯦ ꯅꯨꯡꯉꯥꯏꯇꯦ꯫ ꯁꯤ, ꯁꯤ ꯇꯧ, ꯁꯤ ꯇꯧ꯫ ꯃꯥꯁꯨ ꯄꯥꯎ ꯇꯝꯃꯦ ꯃꯃꯥꯗ꯫ ꯃꯃꯥ, ꯍꯨ, ꯍꯨ ꯍꯥꯏꯅ꯫ ꯁꯤ, ꯁꯤ ꯍꯥꯏꯌꯣ꯫ ꯁꯤ, ꯁꯤ꯫ ꯍꯥꯎ, ꯀꯩꯅꯣꯅꯦ? ꯉꯥ ꯂꯩ꯫ ꯁꯤ, ꯁꯤ ꯇꯧ꯫ ꯉꯥꯗ ꯁꯤ ꯇꯧ꯫ ꯐꯤꯁ ꯂꯩꯕ꯭ꯔꯥ, ꯐꯤꯁ? ꯍꯨꯃꯥꯡ ꯁꯧꯕ ꯑꯃ ꯇꯧꯋꯦꯗ꯫ ꯑꯣꯂꯥꯡꯉꯦ꯫ ꯑꯣꯂꯥꯡꯉꯦ꯫ ꯃꯆꯥ ꯐꯨꯔꯤꯠꯁꯦ ꯂꯧꯊꯣꯛ꯫ ꯁꯨꯝꯅꯦ, ꯐꯝꯅ ꯂꯩꯔꯒꯅ ꯑꯣꯂꯥꯡꯕ, ꯆꯠꯈ꯭ꯔꯒꯅ ꯏꯪꯕ꯫ ꯏꯪꯕ, ꯅꯨꯡꯁꯤꯠꯇꯨꯅ꯫ ꯐꯨꯖꯜꯂꯛꯄꯗꯣ ꯃꯥꯏꯁꯦ꯫ ꯏꯁ, ꯑꯣꯐꯤꯁ꯫ ꯀꯤꯍꯣꯝ ꯑꯃ ꯁꯨꯡꯆꯥ ꯆꯥꯗ꯭ꯔꯦ, ꯅꯥꯁꯄꯇꯤ ꯆꯥꯗ꯭ꯔꯦ, ꯍꯩꯈꯥ ꯀꯩꯒꯤ, ꯆꯥꯗ꯭ꯔꯦ꯫ ꯀꯩꯒꯤ? ꯋꯦꯗꯔꯁꯦ ꯀꯤꯕ꯫ ꯑꯣ, ꯑꯣ꯫ ꯆꯥꯗꯤ ꯑꯗꯨꯝ ꯆꯥꯏꯕ, ꯂꯣꯏ ꯌꯥꯝ ꯍꯦꯟꯖꯤꯟꯅ ꯆꯥꯎꯗꯦ꯫ ꯀꯤꯕ꯫ ꯑꯣꯐꯤꯁꯔꯒꯤꯁꯨ ꯇꯣꯉꯥꯟꯅ ꯁꯤ ꯂꯩꯕꯣꯔꯦ꯫ ꯒꯦꯝ ꯁꯥꯟꯅꯔꯣ꯫ ꯍꯥ? ꯅꯝ ꯅꯝ ꯆꯥꯐꯝ ꯂꯩꯌꯦ꯫ ꯀꯩ ꯃꯆꯥ? ꯀꯩ? ꯁꯤꯁꯨ ꯊꯣꯡ ꯃꯆꯥ ꯑꯃ ꯂꯩꯌꯦ꯫ ꯉꯥꯗꯣ ꯉꯥ꯫ ꯆꯥꯃꯤ, ꯅꯪ ꯁꯥꯏꯀꯜ ꯇꯣꯡꯉꯣ꯫ ꯑꯣ, ꯌꯦꯡꯉꯨꯅꯦ, ꯄꯤꯖꯔꯒ ꯄꯤꯖꯔꯒ ꯁꯣꯝꯗ ꯂꯩꯀꯪꯗ ꯂꯣꯏ ꯂꯩꯔꯦ ꯄꯣꯠꯁꯤꯡꯁꯦ꯫ ꯁꯤ ꯑꯆꯝꯕ ꯖꯣꯟꯗꯤꯁ ꯇꯧꯕꯗ ꯆꯥ ꯌꯥꯅꯤ꯫ ꯑꯁꯤ ꯄꯣꯠꯁꯦ ꯃꯣꯏ ꯏꯁꯤꯡꯗ ꯂꯪꯊꯕ ꯉꯝꯗ ꯇꯧꯋꯦ, ꯅꯠꯇ꯭ꯔꯒ ꯏꯁꯤꯡꯁꯦ ꯀꯪꯉꯩ ꯈꯪꯗꯦ꯫ ꯁꯤꯗꯁꯨ ꯉꯥ ꯃꯌꯥꯝ ꯂꯩ ꯑꯗꯣ꯫ ꯐꯖꯗ꯭ꯔꯥ ꯃꯌꯥꯝ ꯃꯐꯝꯁꯦ? ꯃꯐꯝꯁꯦ ꯀꯩ ꯈꯨꯐꯖꯅꯣ? ꯀꯔꯝꯕ, ꯑꯆꯧꯕꯁꯤꯔꯣ ꯑꯄꯤꯛꯄꯁꯤꯔꯣ? ꯊꯥꯖ, ꯊꯥꯖ꯫ ꯊꯥꯖ꯫ ꯐꯖꯩꯍꯦ꯫ ꯍꯣꯏ꯫ ꯆꯠꯄ ꯌꯥꯈꯤꯔꯣꯏ ꯌꯥꯕꯧ꯫ ꯍꯥ? ꯂꯥꯎꯏꯗꯣ ꯇꯥꯁꯨ ꯇꯥꯕꯤꯗꯦ ꯃꯤꯗꯨꯅ꯫ ꯒ꯭ꯂꯥꯁ ꯊꯤꯡꯖꯜꯂꯤ꯫ ꯀꯔꯤ ꯃꯃꯤꯡꯅꯣ ꯃꯁꯛꯅꯣ ꯑꯩ ꯚꯤꯗꯤꯑꯣ ꯊꯥꯡꯒꯠꯇꯣꯔꯤꯕꯁꯦ? ꯍꯥꯞꯇꯣꯔꯤꯕꯗꯣ꯫ ꯃꯌꯥꯝ, ꯑꯩ ꯌꯨꯝ ꯌꯧꯔꯦ, ꯌꯨꯝꯗ ꯍꯜꯂꯦꯀꯣ꯫ ꯍꯜꯂꯛꯄꯗꯗꯤ ꯚꯤꯗꯤꯑꯣꯁꯨ ꯅꯝꯃꯛꯇ꯭ꯔꯦ, ꯑꯉꯥꯡꯁꯤꯡꯒꯤ ꯀꯞꯄꯒ ꯂꯥꯎꯕꯒꯗ ꯀꯣꯛ ꯆꯤꯛꯑ ꯂꯥꯛꯑꯦ꯫ ꯑꯗꯣ ꯌꯨꯝ ꯌꯧꯔꯦ, ꯌꯨꯝꯗ ꯍꯜꯂꯦꯀꯣ꯫ ꯑꯗꯨꯗꯤ ꯃꯌꯥꯝ, ꯑꯩꯁꯨ ꯚꯤꯗꯤꯑꯣꯁꯦ ꯃꯇꯥꯡ ꯁꯤꯗ ꯂꯣꯏꯁꯤꯟꯖꯔꯒꯦ꯫ ꯅꯦꯛꯁ ꯚ꯭ꯂꯣꯒꯇ ꯑꯃꯨꯛ ꯊꯦꯡꯅꯔꯁꯤ ꯃꯌꯥꯝ꯫ Good night, bye.